SPG ꯁꯦꯝꯗ꯭ꯔꯤꯀꯥꯟꯗ ꯄ꯭ꯔꯥꯏꯝ ꯃꯤꯅꯤꯁꯇꯔꯕꯨ ꯉꯥꯛꯄꯤ ꯁꯦꯟꯕꯤꯕꯒꯤ ꯊꯧꯗꯥꯡ ꯑꯁꯤ ꯗꯦꯜꯂꯤ ꯄꯨꯂꯤꯁꯅ ꯇꯧꯔꯝꯃꯤ ꯍꯥꯏꯔꯤ꯫ ꯑꯗꯨꯒ SPGꯒꯤ ꯃꯦꯝꯕꯔ ꯑꯃꯅ ꯊꯕꯛꯇꯒꯤ ꯄꯣꯊꯥꯔꯕ ꯃꯇꯨꯡ ꯑꯃꯗꯤ ꯊꯕꯛ ꯇꯧꯔꯤꯉꯩꯒꯤ ꯃꯇꯝꯗ ꯃꯈꯣꯏꯒꯤ ꯊꯕꯛꯀ ꯃꯔꯤ ꯂꯩꯅꯕ ꯑꯦꯅꯤ ꯗꯣꯀꯨꯃꯦꯟꯠꯁ ꯑꯃꯠꯇꯕꯨ ꯑꯣꯏꯔꯁꯨ ꯃꯤꯗꯤꯌꯥꯅꯆꯤꯡꯕꯗ ꯏꯟꯐꯣꯔꯃꯦꯁꯟ ꯑꯃꯠꯇ ꯗꯤꯁꯀ꯭ꯂꯣꯁ ꯇꯧꯕ ꯌꯥꯗꯦ꯫ ꯉꯁꯤꯒꯤ ꯚꯤꯗꯤꯑꯣ ꯑꯁꯤꯃꯁꯨ ꯌꯥꯝ ꯅꯨꯡꯉꯥꯏꯕ ꯚꯤꯗꯤꯑꯣ ꯑꯃ ꯑꯣꯏꯒꯅꯤ ꯍꯥꯏꯅ ꯈꯜꯂꯤ, ꯃꯗꯨꯗꯤ SPG commando, ꯍꯥꯏꯕꯗꯤ ꯁ꯭ꯄꯦꯁꯤꯑꯦꯜ ꯄ꯭ꯔꯣꯇꯦꯛꯁꯟ ꯒ꯭ꯔꯨꯞ ꯍꯥꯏꯕꯅꯤ꯫ ꯃꯁꯤ ꯏꯂꯥꯏꯠ ꯐꯣꯔꯁ ꯌꯨꯅꯤꯠ ꯑꯃꯅꯤ, ꯑꯃꯗꯤ ꯃꯁꯤ ꯀꯦꯕꯤꯅꯦꯠ ꯁꯦꯀ꯭ꯔꯦꯇꯔꯤꯌꯦꯠ, ꯒꯚꯔꯟꯃꯦꯟꯠ ꯑꯣꯐ ꯏꯟꯗꯤꯌꯥꯒꯤ ꯃꯈꯥꯗ ꯂꯩꯕ ꯑꯦꯖꯦꯟꯁꯤ ꯑꯃꯅꯤ꯫ ꯑꯗꯨꯒ ꯃꯈꯣꯏ ꯑꯁꯤ ꯀꯔꯤꯒꯤꯗꯃꯛꯇ ꯁꯦꯝꯈꯤꯕꯅꯣ ꯍꯥꯏꯕꯗꯨ ꯈꯪꯃꯤꯟꯅꯁꯤ꯫ ꯏꯟꯗꯤꯌꯥꯒꯤ ꯄ꯭ꯔꯥꯏꯝ ꯃꯤꯅꯤꯁꯇꯔꯕꯨ ꯃꯇꯝ ꯄꯨꯝꯕꯗ ꯃꯤꯀꯨꯞ ꯅꯥꯍꯨꯡꯁꯤꯡꯅ ꯉꯥꯛꯄꯤ ꯁꯦꯟꯕꯤꯅꯕꯒꯤꯗꯃꯛꯇ ꯁꯦꯝꯈꯤꯕꯅꯤ, ꯑꯃꯗꯤ ꯄ꯭ꯔꯥꯏꯝ ꯃꯤꯅꯤꯁꯇꯔꯒꯤ ꯏꯃꯨꯡ ꯃꯅꯨꯡꯕꯨꯁꯨ ꯌꯥꯎꯔꯤ꯫ ꯑꯗꯨꯒ ꯃꯈꯣꯏ ꯑꯁꯤ ꯏꯟꯗꯤꯌꯥ ꯃꯅꯨꯡꯗ ꯈꯛꯇ ꯅꯠꯇꯅ ꯑꯇꯣꯞꯄ ꯂꯩꯕꯥꯛꯁꯤꯡꯗ ꯄ꯭ꯔꯥꯏꯝ ꯃꯤꯅꯤꯁꯇꯔꯅ ꯆꯠꯄꯗꯁꯨ ꯃꯈꯣꯏꯅ ꯄ꯭ꯔꯥꯏꯝ ꯃꯤꯅꯤꯁꯇꯔꯕꯨ ꯉꯥꯛꯄꯤ ꯁꯦꯟꯕꯤꯗꯨꯅ ꯃꯈꯣꯏ ꯃꯁꯥꯒꯤ ꯃꯊꯧ ꯅꯤꯡꯊꯤꯅ ꯄꯥꯡꯊꯣꯛꯏ꯫ 1985 ꯑꯦꯄ꯭ꯔꯤꯜꯒꯤ ꯇꯥꯡ 8, ꯉꯁꯤꯗꯒꯤ ꯆꯍꯤ 40ꯒꯤ ꯃꯃꯥꯡꯗ SPG ꯏꯟꯗꯤꯌꯥꯗ ꯐꯣꯔꯝ ꯇꯧꯈꯤ꯫ ꯃꯈꯣꯏꯒꯤ ꯃꯣꯇꯣ ꯍꯥꯏꯔꯒꯗꯤ ꯁꯧꯔꯌꯝ ꯁꯃꯥꯔꯄꯅꯝ ꯁꯨꯔꯛꯁꯅꯝ, ꯍꯥꯏꯕꯗꯤ ꯕ꯭ꯔꯦꯚꯔꯤ, ꯗꯦꯗꯤꯀꯦꯁꯟ, ꯁꯦꯀ꯭ꯌꯨꯔꯤꯇꯤ ꯍꯥꯏꯕꯅꯤ꯫ SPG ꯁꯦꯝꯗ꯭ꯔꯤꯀꯥꯟꯗ ꯄ꯭ꯔꯥꯏꯝ ꯃꯤꯅꯤꯁꯇꯔꯕꯨ ꯉꯥꯛꯄꯤ ꯁꯦꯟꯕꯤꯕꯒꯤ ꯊꯧꯗꯥꯡ ꯑꯁꯤ ꯗꯦꯜꯂꯤ ꯄꯨꯂꯤꯁꯅ ꯇꯧꯔꯝꯃꯤ ꯍꯥꯏꯔꯤ꯫ ꯑꯗꯨꯒ SPGꯒꯤ ꯃꯦꯝꯕꯔ ꯑꯃꯅ ꯊꯕꯛꯇꯒꯤ ꯄꯣꯊꯥꯔꯕ ꯃꯇꯨꯡ ꯑꯃꯗꯤ ꯊꯕꯛ ꯇꯧꯔꯤꯉꯩꯒꯤ ꯃꯇꯝꯗ ꯃꯈꯣꯏꯒꯤ ꯊꯕꯛꯀ ꯃꯔꯤ ꯂꯩꯅꯕ ꯑꯦꯅꯤ ꯗꯣꯀꯨꯃꯦꯟꯠꯁ ꯑꯃꯠꯇꯕꯨ ꯑꯣꯏꯔꯁꯨ ꯃꯤꯗꯤꯌꯥꯅꯆꯤꯡꯕꯗ ꯏꯟꯐꯣꯔꯃꯦꯁꯟ ꯑꯃꯠꯇ ꯗꯤꯁꯀ꯭ꯂꯣꯁ ꯇꯧꯕ ꯌꯥꯗꯦ, SPG ꯑꯦꯛꯠꯀꯤ ꯃꯇꯨꯡ ꯏꯟꯅ꯫ Level of Security in India ꯍꯥꯏꯔꯤꯕꯁꯤꯗ ꯃꯈꯜ ꯈꯔ ꯂꯩ꯫ ꯈꯨꯗꯝ ꯑꯣꯏꯅ ꯍꯥꯏꯔꯕꯗ, X, Y, Y+, Z, Z+, SPG ꯍꯥꯏꯔꯤꯕꯁꯤꯡ ꯑꯁꯤꯅꯤ꯫ ꯑꯃꯃꯝꯇ ꯑꯣꯏꯅ ꯃꯈꯣꯏꯒꯤ ꯃꯊꯧꯁꯤꯡ ꯑꯗꯨ ꯇꯦꯟꯇꯛꯅ ꯍꯥꯏꯖꯔꯛꯀꯦ꯫ SPGꯒꯤ ꯑꯣꯏꯅꯗꯤ ꯑꯩꯅ ꯃꯃꯥꯡꯗ ꯈꯔ ꯍꯥꯏꯖꯈ꯭ꯔꯦ꯫ Z+ ꯁꯦꯀ꯭ꯌꯨꯔꯤꯇꯤꯗꯒꯤ ꯍꯦꯛꯇ ꯍꯧꯔꯁꯤ꯫ Z+ ꯏꯟꯗꯤꯌꯥꯒꯤ ꯁꯦꯀꯦꯟ ꯍꯥꯏꯌꯦꯁ ꯂꯦꯚꯦꯜꯒꯤ ꯁꯦꯀ꯭ꯌꯨꯔꯤꯇꯤ ꯑꯃꯅꯤ ꯍꯥꯏꯔꯤ꯫ 55 ꯁꯦꯀ꯭ꯌꯨꯔꯤꯇꯤ ꯄꯥꯔꯁꯣꯅꯦꯜꯅ ꯑꯦꯔꯦꯟꯖꯃꯦꯟꯠ ꯄꯨꯝꯅꯃꯛ ꯇꯧꯏ꯫ 55 ꯁꯦꯀ꯭ꯌꯨꯔꯤꯇꯤ ꯄꯥꯔꯁꯣꯅꯦꯜꯁꯤꯒꯤ ꯃꯅꯨꯡꯗ NSG commando ꯆꯥꯎꯔꯥꯛꯅ 10 ꯔꯣꯝ ꯌꯥꯎꯏ ꯍꯥꯏꯔꯤ꯫ ꯃꯥꯔꯆ 2021 ꯁꯦꯟꯇ꯭ꯔꯦꯜ ꯂꯤꯁ꯭ꯠꯀꯤ ꯃꯇꯨꯡ ꯏꯟꯅ ꯆꯥꯎꯔꯥꯛꯅ VIP 40 ꯔꯣꯝꯗ Z+ ꯑꯁꯤ ꯄ꯭ꯔꯣꯚꯥꯏꯗ ꯇꯧꯏꯁꯨ ꯍꯥꯏꯔꯤ꯫ ꯃꯁꯤꯒꯤ ꯃꯅꯨꯡꯗ ꯒꯥꯟꯙꯤꯒꯤ ꯐꯦꯃꯤꯂꯤꯁꯨ ꯑꯃꯅꯤ꯫ ꯃꯊꯪꯗ Z security, ꯃꯁꯤꯒꯤ ꯁꯦꯀ꯭ꯌꯨꯔꯤꯇꯤ ꯑꯁꯤꯗꯅ 22 ꯁꯦꯀ꯭ꯌꯨꯔꯤꯇꯤ ꯄꯔꯁꯅꯦꯜ ꯑꯣꯏꯒꯅꯤ꯫ ꯃꯁꯤꯗ NSG ꯃꯔꯤ ꯅꯠꯇ꯭ꯔꯒ ꯃꯉꯥ ꯌꯥꯎꯒꯅꯤ, ꯑꯗꯨꯒ ꯗꯦꯜꯂꯤ ꯄꯨꯂꯤꯁ, ITBP ꯑꯃꯗꯤ CRPF ꯍꯥꯏꯔꯤꯕꯁꯤꯡ ꯑꯁꯤ ꯄ꯭ꯔꯣꯚꯥꯏꯗ ꯇꯧꯏꯁꯨ ꯍꯥꯏꯔꯤ꯫ ꯑꯗꯨꯒ Z plus ꯑꯃꯗꯤ Zꯀꯤ ꯁꯦꯀ꯭ꯌꯨꯔꯤꯇꯤꯗ ꯕꯨꯂꯦꯠ ꯄ꯭ꯔꯨꯐ ꯚꯦꯍꯤꯀꯜ ꯃꯉꯥ ꯑꯃꯗꯤ ꯁ꯭ꯀꯣꯔꯠ ꯚꯦꯍꯤꯀꯜ ꯃꯉꯥꯗꯒꯤ ꯍꯦꯟꯅ ꯄꯤꯌꯦꯁꯨ ꯍꯥꯏꯔꯤ꯫ Y plus security, ꯃꯁꯤꯗꯅ ꯁꯦꯀ꯭ꯌꯨꯔꯤꯇꯤ ꯄꯔꯁꯅꯦꯜ 11 ꯑꯣꯏꯒꯅꯤ꯫ ꯃꯁꯤꯗ NSG ꯑꯃ ꯅꯠꯇ꯭ꯔꯒ ꯑꯅꯤ ꯌꯥꯎꯒꯅꯤ꯫ Y security ꯑꯁꯤꯅ ꯄꯔꯁꯅꯦꯜ ꯁꯦꯀ꯭ꯌꯨꯔꯤꯇꯤ ꯅꯤꯄꯥꯟ ꯑꯣꯏꯒꯅꯤ꯫ ꯃꯁꯤꯗ ꯂꯣꯏꯅꯅ ꯄꯨꯂꯤꯁꯁꯨ ꯌꯥꯎꯒꯅꯤ꯫ ꯑꯔꯣꯏꯕꯗꯅ X security, ꯃꯁꯤꯒꯤ ꯁꯦꯀ꯭ꯌꯨꯔꯤꯇꯤ ꯂꯦꯚꯦꯜ ꯑꯁꯤꯗꯅ ꯄꯨꯂꯤꯁ ꯑꯣꯐꯤꯁꯔ ꯑꯅꯤꯗꯤ ꯌꯥꯎꯒꯅꯤ꯫ X ꯅꯠꯇ꯭ꯔꯒ Y security ꯑꯁꯤ ꯏꯟꯗꯤꯌꯥꯒꯤ ꯑꯌꯥꯝꯕ VIPꯁꯤꯡꯗ ꯄ꯭ꯔꯣꯚꯥꯏꯗ ꯇꯧꯏꯁꯨ ꯍꯥꯏꯔꯤ꯫ ꯃꯈꯥ ꯑꯁꯤꯗꯤ SPG ꯂꯣꯝꯗ ꯑꯃꯨꯛ ꯂꯥꯛꯂꯁꯤ꯫ ꯑꯦꯖꯦꯟꯁꯤ ꯑꯁꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯈꯥꯗ ꯊꯕꯛ ꯇꯧꯏ, ꯑꯗꯨꯒ ꯃꯈꯣꯏꯒꯤ ꯍꯦꯗꯀ꯭ꯋꯥꯔꯇꯔ ꯑꯁꯤ ꯗꯦꯜꯂꯤꯒꯤ ꯗ꯭ꯋꯥꯔꯀꯥꯗ ꯂꯩ ꯍꯥꯏꯔꯤ꯫ ꯍꯥꯏꯔꯤꯕ ꯃꯐꯝ ꯑꯁꯤꯗ ꯇ꯭ꯔꯦꯅꯤꯡꯁꯨ ꯄꯥꯡꯊꯣꯛꯀꯅꯤ꯫ ꯑꯗꯨꯒ ꯍꯧꯖꯤꯛ ꯍꯧꯖꯤꯛꯀꯤ SPGꯒꯤ ꯗꯥꯏꯔꯦꯛꯇꯔ ꯑꯣꯏꯔꯤꯕꯁꯤꯅ ꯑꯂꯣꯛ ꯁꯔꯃ IPS ꯍꯥꯏꯔꯤꯕꯁꯤꯅꯅꯤ, ꯑꯃꯗꯤ ꯁꯦꯀ꯭ꯔꯦꯇꯔꯤ ꯁꯦꯀ꯭ꯌꯨꯔꯤꯇꯤ ꯑꯣꯏꯔꯤꯕꯁꯤꯅ ꯍꯔꯤꯅꯥꯊ ꯃꯤꯁ꯭ꯔꯥ IPS ꯍꯥꯏꯔꯤꯕꯁꯤꯅꯅꯤ, ꯑꯃꯗꯤ SPGꯒꯤ ꯑꯦꯅꯨꯋꯦꯜ ꯕꯖꯦꯠ ꯑꯁꯤ 489 ꯀ꯭ꯔꯣꯔꯁꯅꯤ ꯍꯥꯏꯔꯤ, ꯑꯗꯨꯁꯨ ꯏꯟꯗꯤꯌꯟ ꯔꯨꯄꯤꯁꯇ, ꯑꯗꯨꯒ US ꯗꯣꯂꯔꯗ ꯍꯥꯏꯔꯒꯅ 58 ꯃꯤꯂꯤꯌꯟꯁꯅꯤ ꯍꯥꯏꯔꯤ꯫ ꯍꯧꯖꯤꯛ ꯐꯥꯎꯕꯗ ꯑꯦꯛꯇꯤꯚ ꯄꯔꯁꯅꯦꯜ ꯑꯁꯤ 3000 ꯂꯩꯌꯦꯁꯨ ꯍꯥꯏꯔꯤ꯫ SPG commando ꯃꯇꯧ ꯀꯔꯝꯅ ꯖꯣꯏꯟ ꯇꯧꯒꯅꯤ? ꯑꯩꯅ ꯃꯃꯥꯡꯗꯁꯨ ꯍꯥꯏꯖꯈ꯭ꯔꯦ, ꯐꯣꯔꯁ ꯑꯁꯤ ꯏꯂꯥꯏꯠ ꯐꯣꯔꯁ ꯌꯨꯅꯤꯠ ꯑꯃꯅꯤ꯫ ꯃꯁꯤꯗ ꯖꯣꯏꯟ ꯇꯧꯅꯕꯒꯤꯗꯃꯛꯇ ꯗꯥꯏꯔꯦꯛ ꯔꯤꯀ꯭ꯔꯨꯠꯃꯦꯟ ꯇꯧꯅꯕ ꯂꯩꯇꯦ꯫ CAPF, Indian Police Force, BSF, ITBP, SSB, etcetera ꯍꯥꯏꯔꯤꯕꯁꯤꯡ ꯑꯁꯤꯅ ꯖꯣꯏꯟ ꯇꯧꯕ ꯌꯥꯕꯒꯤ ꯈꯨꯗꯣꯡꯆꯥꯕ ꯑꯗꯨꯗꯤ ꯄꯤꯔꯤ꯫ ꯇꯧꯕꯇꯕꯨ ꯃꯈꯣꯏ ꯑꯗꯨ ꯁꯥꯔꯚꯤꯁꯀꯤ ꯔꯦꯀꯣꯔꯗꯇꯤ ꯐꯖꯕ ꯑꯣꯏꯒꯗꯕꯅꯤ꯫ SPGꯗ ꯆꯪꯕ ꯍꯥꯏꯕꯁꯤ ꯑꯔꯥꯏꯕ ꯊꯕꯛ ꯑꯃꯗꯤ ꯑꯣꯏꯗꯦ꯫ ꯃꯁꯤꯗ ꯆꯪꯅꯕꯒꯤꯗꯃꯛꯇ ꯐꯤꯖꯤꯀꯦꯜꯂꯤ, ꯁꯥꯏꯀꯣꯂꯣꯖꯤꯀꯦꯜꯂꯤ ꯆꯥꯡꯌꯦꯡ ꯀꯌꯥ ꯑꯃ ꯇꯧꯒꯅꯤ꯫ ꯄꯔꯁꯅꯦꯜ ꯏꯟꯇꯔꯚ꯭ꯌꯨ ꯑꯁꯤꯁꯨ IGꯒꯤ ꯂꯦꯚꯦꯜꯗ ꯇꯧꯏꯁꯨ ꯍꯥꯏꯔꯤ꯫ ꯏꯟꯇꯔꯚ꯭ꯌꯨ ꯑꯗꯨꯗ ꯀꯦꯟꯗꯤꯗꯦꯠ ꯑꯗꯨꯒꯤ ꯐꯨꯜ ꯗꯤꯇꯦꯜꯁ ꯄꯨꯝꯅꯃꯛ ꯍꯪꯒꯅꯤ꯫ ꯀꯔꯤꯒꯤ SPGꯗ ꯖꯣꯏꯟ ꯇꯧꯕ ꯄꯥꯝꯂꯤꯕꯅꯣ ꯑꯃꯗꯤ ꯐꯦꯃꯤꯂꯤꯒꯤ ꯕꯦꯛꯒ꯭ꯔꯥꯎꯟ ꯄꯨꯝꯅꯃꯛ ꯆꯦꯛ ꯇꯧꯒꯅꯤ꯫ ꯃꯁꯤꯗ ꯁꯦꯂꯦꯛꯁꯟ ꯐꯪꯕ ꯇꯥꯔꯒꯗꯤ ꯃꯥꯂꯦꯝ ꯑꯁꯤꯗ ꯁꯥꯊꯤꯕꯗꯒꯤ ꯍꯦꯟꯅ ꯁꯥꯊꯤꯔꯕ ꯇ꯭ꯔꯦꯅꯤꯡ ꯀꯌꯥ ꯄꯥꯡꯊꯣꯛꯀꯅꯤ꯫ ꯈꯨꯗꯝ ꯑꯣꯏꯅ ꯈꯔ ꯄꯜꯂꯕꯗ, ꯐꯤꯖꯤꯀꯦꯜ ꯐꯤꯠꯅꯦꯁ ꯑꯃꯁꯨꯡ ꯏꯟꯗꯨꯔꯦꯟꯁ, ꯀꯣꯝꯕꯦꯠ ꯑꯃꯁꯨꯡ ꯁꯦꯜꯐ ꯄ꯭ꯔꯣꯇꯦꯛꯁꯟ ꯇꯦꯛꯅꯤꯛ, ꯇꯦꯛꯇꯤꯀꯦꯜ ꯁꯨꯇꯤꯡ ꯑꯃꯁꯨꯡ ꯐꯥꯌꯔ ꯑꯥꯔꯝꯁ ꯍꯦꯟꯗꯂꯤꯡ, ꯗ꯭ꯔꯥꯏꯚꯤꯡ ꯑꯃꯁꯨꯡ emergency evacuation drill, advance intelligence and surveillance technique, communication, etcetera ꯍꯥꯏꯔꯤꯕꯁꯤꯡ ꯑꯁꯤꯅꯤ꯫ ꯑꯃꯗꯤ ꯃꯈꯣꯏꯒꯤ ꯗ꯭ꯌꯨꯇꯤ ꯇꯧꯅ ꯇꯧꯅ ꯔꯤꯒꯨꯂꯔ ꯇ꯭ꯔꯦꯅꯤꯡ ꯑꯗꯨꯝ ꯇꯧꯏꯁꯨ ꯍꯥꯏꯔꯤ꯫ ꯃꯈꯣꯏꯒꯤ ꯁꯥꯔꯚꯤꯁꯀꯤ ꯃꯇꯝ ꯑꯁꯤ ꯆꯍꯤ 3 ꯔꯣꯝ ꯈꯛꯇꯅꯤ꯫ SPGꯒꯤ ꯔꯣꯜ ꯑꯁꯤ ꯑꯅꯤ ꯊꯣꯛꯅ ꯈꯥꯏꯗꯣꯛꯑꯦꯁꯨ ꯍꯥꯏꯔꯤ, ꯃꯗꯨꯗꯤ ꯑꯦꯛꯇꯤꯚ ꯁꯦꯀ꯭ꯌꯨꯔꯤꯇꯤ ꯑꯃꯗꯤ ꯄꯦꯁꯤꯚ ꯁꯦꯀ꯭ꯌꯨꯔꯤꯇꯤ꯫ ꯑꯦꯛꯇꯤꯚ ꯁꯦꯀ꯭ꯌꯨꯔꯤꯇꯤ ꯍꯥꯏꯔꯤꯕꯁꯤꯅ ꯄ꯭ꯔꯥꯏꯝ ꯃꯤꯅꯤꯁꯇꯔꯒꯤ ꯃꯅꯥꯛꯇ ꯅꯛꯅ ꯂꯩꯗꯨꯅ ꯀꯔꯤꯗ ꯁꯣꯏꯈꯤꯒꯗꯒꯦ ꯍꯥꯏꯗꯨꯅ ꯆꯦꯛꯁꯤꯟꯅ ꯁꯦꯟꯅꯔꯤꯕ ꯀꯥꯡꯕꯨꯗꯨꯕꯨꯅꯤ꯫ ꯄꯦꯁꯤꯚ ꯁꯦꯀ꯭ꯌꯨꯔꯤꯇꯤ ꯍꯥꯏꯔꯤꯕꯁꯤꯅ ꯄ꯭ꯔꯥꯏꯝ ꯃꯤꯅꯤꯁꯇꯔꯗꯒꯤ ꯈꯔ ꯂꯥꯞꯊꯣꯛꯅ ꯂꯩꯔꯒ ꯀꯗꯥꯏꯗ ꯀꯔꯤ ꯁꯣꯏꯈꯤꯒꯗꯒꯦ ꯍꯥꯏꯗꯨꯅ ꯁꯦꯟꯅꯔꯤꯕꯁꯤꯡ ꯑꯗꯨꯕꯨꯅꯤ꯫ ꯄꯦꯁꯤꯚ ꯁꯦꯀ꯭ꯌꯨꯔꯤꯇꯤꯒꯤ ꯃꯊꯧ ꯑꯁꯤ ꯑꯁꯤꯅꯁꯨ ꯂꯣꯏꯗ꯭ꯔꯤ꯫ ꯄ꯭ꯔꯥꯏꯝ ꯃꯤꯅꯤꯁꯇꯔꯅ ꯃꯐꯝ ꯑꯃꯗ ꯆꯠꯇ꯭ꯔꯤꯉꯩ ꯀꯥꯟꯗ ꯃꯈꯣꯏꯅ ꯍꯥꯟꯅ ꯆꯠꯇꯨꯅ ꯂꯥꯛꯀꯗꯧꯕ ꯑꯌꯦꯠ ꯑꯄꯟ ꯀꯌꯥ ꯑꯗꯨꯕꯨ ꯉꯥꯛꯊꯣꯛꯅꯕ ꯁꯦꯝ ꯁꯥꯕ ꯑꯁꯤꯅꯤ꯫ ꯈꯨꯗꯣꯡꯊꯤꯅꯤꯡꯉꯥꯏ ꯑꯣꯏꯕ ꯇꯥꯔꯒꯗꯤ ꯄ꯭ꯔꯥꯏꯝ ꯃꯤꯅꯤꯁꯇꯔꯅ ꯆꯠꯀꯗꯧꯔꯤꯕ ꯈꯣꯡꯆꯠ ꯑꯗꯨ ꯃꯈꯣꯏꯅ ꯀꯦꯟꯁꯦꯜ ꯇꯧꯊꯣꯛꯀꯅꯤ꯫ ꯐꯔꯦ, ꯑꯗꯨꯗꯤ ꯃꯈꯥ ꯑꯁꯤꯗꯤ SPGꯒꯤ ꯔꯦꯡꯛ ꯁ꯭ꯇ꯭ꯔꯛꯆꯔ ꯑꯁꯤ ꯑꯃꯨꯛ ꯈꯪꯃꯤꯟꯅꯔꯁꯤ꯫ ꯁꯦꯀ꯭ꯌꯨꯔꯤꯇꯤ ꯑꯦꯁꯤꯁꯇꯦꯟꯠ, ꯃꯁꯤꯅ ꯄꯨꯂꯤꯁ ꯂꯣꯝꯗ ꯍꯥꯏꯔꯒꯅ ꯀꯟꯁꯇꯦꯕꯜ ꯒꯥꯏꯗꯨꯅꯤ꯫ ꯁꯦꯅꯤꯌꯔ ꯁꯦꯀ꯭ꯌꯨꯔꯤꯇꯤ ꯑꯦꯁꯤꯁꯇꯦꯟꯠ ꯍꯥꯏꯔꯤꯕꯁꯤꯅ ꯍꯦꯗ ꯀꯟꯁꯇꯦꯕꯜꯅꯤ꯫ ꯖꯨꯅꯤꯌꯔ ꯁꯦꯀ꯭ꯌꯨꯔꯤꯇꯤ ꯑꯣꯐꯤꯁꯔ ꯍꯥꯏꯔꯤꯕꯁꯤꯅ ASIꯅꯤ꯫ ꯁꯦꯀ꯭ꯌꯨꯔꯤꯇꯤ ꯑꯣꯐꯤꯁꯔ 2 ꯍꯥꯏꯔꯤꯕꯁꯤꯅ SIꯅꯤ꯫ ꯁꯦꯀ꯭ꯌꯨꯔꯤꯇꯤ ꯑꯣꯐꯤꯁꯔ 1 ꯍꯥꯏꯔꯤꯕꯁꯤꯅ ꯏꯟꯁꯄꯦꯛꯇꯔꯅꯤ꯫ ꯁꯦꯅꯤꯌꯔ ꯁꯦꯀ꯭ꯌꯨꯔꯤꯇꯤ ꯑꯣꯐꯤꯁꯔ ꯍꯥꯏꯔꯤꯕꯁꯤꯅ ꯑꯦꯗꯤꯁꯅꯦꯜ SPꯅꯤ꯫ ꯖꯦꯅꯔꯦꯜ AIG ꯍꯥꯏꯔꯤꯕꯁꯤꯅ SPꯅꯤ꯫ ꯑꯦꯁꯤꯁꯇꯦꯟꯠ ꯏꯟꯁꯄꯦꯛꯇꯔ ꯍꯥꯏꯔꯤꯕꯁꯤꯅ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯍꯥꯏꯔꯤꯕꯁꯤꯅꯤ꯫ DIGꯒꯤꯅ DIG, IGꯒꯤꯅ IGP, additional director general, ADGP꯫ SPGꯒꯤ highest rank ꯍꯥꯏꯔꯒꯗꯤ ꯗꯥꯏꯔꯦꯛꯇꯔ ꯑꯁꯤꯅꯤ꯫ ꯑꯗꯨꯒ ꯄꯨꯂꯤꯁꯀꯤꯗ ꯍꯥꯏꯔꯒꯅ DGP ꯍꯥꯏꯅ ꯈꯪꯅꯩ꯫ SPG commando ꯑꯁꯤꯒꯤ ꯁꯦꯂꯔꯤ ꯑꯁꯤ 84,236 ꯍꯥꯏꯔꯤꯕꯁꯤꯗꯒꯤꯅ 2,39,457 ꯐꯥꯎꯕ ꯑꯣꯏ ꯍꯥꯏꯔꯤ ꯄꯔ ꯃꯟꯇ꯫ ꯑꯗꯨꯕꯨ ꯔꯦꯡꯛꯒꯤ ꯃꯇꯨꯡ ꯏꯟꯅ ꯁꯦꯂꯔꯤꯁꯨ ꯈꯦꯠꯅꯩ꯫ ꯃꯊꯪ ꯑꯁꯤꯗꯤ ꯃꯈꯣꯏꯅ ꯀꯔꯤ ꯀꯔꯤ ꯀꯔꯝꯕ ꯈꯨꯠꯁꯨ ꯈꯨꯠꯂꯥꯏꯁꯤꯡ ꯁꯤꯖꯤꯟꯅꯩ ꯍꯥꯏꯕꯗꯨ ꯈꯪꯃꯤꯟꯅꯁꯤ꯫ ꯑꯍꯥꯟꯕꯗ ꯒ꯭ꯂꯣꯛ 17, ꯒ꯭ꯂꯣꯛ 19, ꯃꯁꯤꯅ ꯌꯨꯅꯤꯐꯣꯔꯝ ꯑꯣꯐꯤꯁꯔꯒꯤꯅꯤ꯫ 57 ꯃꯁꯤꯅ SIU ꯍꯥꯏꯕꯗꯤ ꯁ꯭ꯄꯦꯁꯤꯌꯦꯜ ꯏꯟꯇꯔꯚꯦꯟꯁꯟ ꯌꯨꯅꯤꯠ ꯑꯃꯁꯨꯡ ꯌꯨꯅꯤꯐꯣꯔꯝ ꯑꯣꯐꯤꯁꯥꯔ ꯍꯥꯏꯔꯤꯕꯁꯤꯡ ꯑꯁꯤꯅ ꯁꯤꯖꯤꯟꯅꯩ꯫ FN P90 ꯑꯁꯤꯁꯨ ꯌꯨꯅꯤꯐꯣꯔꯝ ꯑꯣꯐꯤꯁꯥꯔꯒꯤꯅꯤ꯫ ꯃꯣꯗꯔꯟ ꯁꯕ ꯃꯦꯆꯤꯟ ꯀꯔꯕꯥꯏꯟ, FN ꯍꯔꯁꯇꯦꯜ F2000, FN scar, et cetera ꯍꯥꯏꯔꯤꯕꯁꯤꯡ ꯑꯁꯤꯅꯤ꯫ ꯚꯦꯍꯤꯀꯜꯗ ꯍꯥꯏꯔꯒꯗꯤ ꯃꯔꯁꯤꯗꯤꯁ ꯃꯦꯕꯦꯛ S650, car ꯑꯅꯤ, ꯔꯦꯟꯖ ꯔꯣꯚꯔ ꯁꯦꯟꯇꯤꯅꯦꯜ, 2015ꯒꯤ ꯑꯣꯏꯅ ꯀꯥꯔ ꯃꯔꯤꯅꯤ꯫ 2019ꯗ ꯍꯥꯏꯔꯒꯅ ꯀꯥꯔ ꯑꯅꯤ ꯈꯛꯇꯅꯤ꯫ ꯇꯣꯌꯣꯇꯥ ꯐꯣꯔꯆꯨꯅꯔ AN160 car 30ꯅꯤ꯫ ꯇꯣꯌꯣꯇꯥ ꯂꯦꯟ ꯀ꯭ꯔꯨꯖꯔ ꯍꯥꯏꯔꯤꯕꯁꯤꯗꯅ ꯀꯥꯔ ꯅꯤꯄꯥꯟꯅꯤ꯫ BMW 760Li ꯍꯥꯏ ꯁꯦꯀꯨꯔꯤꯇꯤ ꯍꯥꯏꯔꯤꯕꯁꯤꯗꯅ ꯀꯥꯔ ꯑꯍꯨꯝꯅꯤ꯫ ꯍꯥꯏꯔꯤꯕꯁꯤꯡ ꯑꯁꯤꯅꯤ꯫ ꯉꯁꯤꯒꯤꯗꯤ ꯃꯇꯥꯡ ꯑꯁꯤꯗ ꯂꯣꯏꯁꯤꯜꯂꯒꯦ꯫ ꯚꯤꯗꯤꯑꯣ ꯑꯁꯤꯕꯨ ꯅꯨꯡꯉꯥꯏꯕꯤꯕ ꯇꯥꯔꯒꯗꯤ ꯂꯥꯏꯛ, ꯁꯕꯁꯀ꯭ꯔꯥꯏꯕ, ꯁꯤꯌꯔ, ꯀꯃꯦꯟ ꯇꯧꯕꯤꯔꯝꯃꯨ꯫ ꯑꯩꯅ ꯍꯥꯏꯕꯗ ꯁꯣꯏꯈꯤꯕ ꯑꯃꯗꯤ ꯋꯥꯠꯍꯧꯕ ꯌꯥꯎꯔꯒꯁꯨ ꯃꯌꯥꯝꯅ ꯉꯥꯛꯄꯤꯌꯨ꯫